ꯁꯅꯥꯇꯣꯝꯕꯤ, ꯑꯩꯕꯨ ꯊꯕꯥꯛꯇ ꯁꯨꯝ ꯐꯨꯟꯖꯜꯂꯛꯑꯦꯃꯤ꯫ ꯅꯪꯕꯨ ꯑꯃꯨꯛꯇ ꯆꯠꯂꯨꯆꯣꯃꯤ꯫ ꯗꯥꯛꯇꯔꯗꯣ ꯑꯃꯨꯛꯇ ꯀꯧꯔꯨꯆꯣꯃꯤ꯫ ꯍꯣ, ꯑꯩꯗꯤ ꯉꯝꯖꯔꯔꯣꯏꯌꯦ꯫ ꯅꯪꯒꯤ ꯃꯤꯁ ꯀꯣꯜ ꯄꯤꯒꯟꯕꯤꯁꯤꯡꯗꯣ ꯑꯗꯨ ꯑꯣꯏꯅ ꯊꯥꯕꯤꯔꯣ꯫ ꯀꯩꯀꯥꯟꯗꯕꯗ ꯍꯅꯨꯊꯪꯗ ꯄꯥꯈꯪ ꯁꯥꯕ꯭ꯔꯥꯕꯨ? ꯅꯃꯪ ꯊꯨꯅ ꯌꯧꯅꯦꯗꯤ ꯈꯪꯗ ꯁꯥꯔꯤ꯫ ꯑꯩꯅ ꯍꯥꯏꯔꯤꯁꯦ ꯍꯥꯏꯁꯤꯟꯅꯕ ꯅꯠꯇꯦꯃꯤ꯫ ꯊꯕꯥꯛꯁꯦ ꯐꯨꯟꯕꯅ ꯁꯣꯔ ꯍꯣꯟꯕ ꯌꯥꯔꯛꯇ꯭ꯔꯦꯃꯤ꯫ ꯅꯪꯅꯦ, ꯑꯩ ꯑꯃ ꯁꯤꯈ꯭ꯔꯗꯤ ꯗꯕꯜ ꯂꯨꯈ꯭ꯔꯥꯕꯤ ꯇꯥꯖꯅꯤꯀꯣ꯫ ꯍꯣ, ꯀꯧꯖꯔꯨꯔꯕꯅꯦ ꯅꯅꯥꯏ ꯅꯨꯄꯤꯅ꯫ ꯅꯪꯒꯤ ꯗꯣꯛꯇꯔ ꯐꯩꯖꯩꯗꯣ꯫ ꯇꯥꯗꯥ, ꯑꯩ ꯌꯧꯖꯔꯦ, ꯑꯩ ꯌꯧꯖꯔꯦ꯫ ꯂꯦꯡꯈꯠꯂꯨ, ꯂꯦꯡꯈꯠꯂꯨ꯫ ꯁꯣꯝꯗ, ꯁꯣꯝꯗ, ꯌꯥꯅꯤ, ꯁꯣꯝꯗ ꯂꯦꯡꯁꯟꯁꯦ꯫ ꯌꯥꯅꯤ, ꯌꯥꯅꯤ꯫ ꯃꯦ, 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 ꯃꯦ꯫ ꯑꯅꯥꯕ ꯌꯦꯡ ꯂꯥꯛꯄ꯭ꯔꯣ? ꯗꯥꯛꯇꯔ ꯑꯣꯏꯅ ꯁꯤ ꯇꯣꯛ ꯇꯥꯔꯦꯅꯦ꯫ ꯌꯥꯅꯤ, ꯌꯥꯅꯤ, ꯇꯥꯗꯥ꯫ ꯍꯩꯃꯥ! ꯃꯣꯔꯥꯗꯣ ꯑꯝꯇ ꯆꯨꯝꯅ ꯐꯝꯃꯣ꯫ ꯍꯣꯏꯅꯦꯍꯦ, ꯏꯇꯩꯃ꯫ ꯑꯩꯅ ꯇꯧꯊꯣꯛꯄꯁꯤ ꯅꯥꯇꯩ ꯑꯃ ꯆꯥꯗ ꯆꯥꯏ꯫ ꯑꯗꯨꯁꯨ ꯑꯣꯟꯅꯔꯦ꯫ ꯑꯁ, ꯑꯣꯟꯊꯣꯛꯄꯅꯦ ꯇꯧꯔꯤꯁꯦ꯫ ꯑꯝꯇ ꯌꯦꯡꯁꯤꯁꯦ, ꯑꯝꯇ ꯌꯦꯡꯁꯤꯁꯦ꯫ ꯑꯝꯇ ꯌꯦꯡꯁꯤꯁꯦ, ꯑꯝꯇ ꯌꯦꯡꯁꯤꯁꯦ꯫ ꯀꯩꯅꯣ ꯃꯁꯤ ꯗꯣꯛꯇꯔꯁꯤꯕꯨ ꯉꯥꯎꯔ ꯖꯥꯠꯂꯥ ꯀꯩꯅꯣ? ꯀꯩꯅꯣ ꯃꯉꯣꯟꯗ ꯌꯦꯡꯗꯧꯗ ꯑꯩꯉꯣꯟꯗ ꯑꯣꯏꯅ ꯌꯦꯠꯁꯜꯂꯛꯏꯁꯤꯕꯣ, ꯍꯥꯏꯃ? ꯆꯠꯂꯦ, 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 ꯆꯠꯂꯦ꯫ ꯇꯥꯗꯥ, ꯑꯩꯅ BPꯗ ꯈꯨꯠꯊꯈꯤꯕꯗꯒꯤ BP ꯃꯤꯇꯔꯁꯦ ꯗꯤꯖꯤꯇꯦꯜ ꯑꯣꯏꯅ ꯄꯥꯏꯖꯔꯝꯅꯤ, ꯇꯥꯗꯥ꯫ ꯇꯥꯗꯥ, ꯁꯣꯔ ꯁꯥꯡ ꯁꯥꯡꯅ ꯑꯃꯨꯛꯇ ꯍꯣꯟꯕꯤꯌꯨ꯫ ꯑꯃꯨꯛꯇ ꯌꯦꯡꯁꯤꯁꯦ, ꯇꯥꯗꯥ꯫ ꯀꯩꯅꯣ ꯇꯧꯏꯁꯤꯕꯣ? ꯍꯥ, ꯗꯣꯛꯇꯔ? ꯀꯩꯅꯣꯕ? ꯍꯥ? ꯀꯩꯅꯣ ꯑꯣꯟꯅꯔꯦ? ꯍꯥ? ꯀꯩꯅꯣ ꯇꯧꯏꯁꯤꯕꯣ? ꯍꯣꯏꯅꯦ, ꯏꯇꯩꯃ, ꯑꯣꯟꯅꯔꯦꯁꯦ꯫ ꯍꯩꯃꯥ꯫ ꯑꯃꯨꯛꯇ ꯂꯧꯊꯣꯛꯆꯒꯦ, ꯑꯃꯨꯛꯇ ꯂꯧꯊꯣꯛꯆꯒꯦ꯫ ꯏꯇꯩꯃ, ꯁꯣꯏꯔꯦ꯫ ꯑꯃꯨꯛꯇ ꯌꯦꯡꯁꯤꯁꯦ, ꯇꯥꯗ꯫ ꯁꯦ꯫ ꯑꯃꯨꯛꯇ ꯁꯣꯝꯗ, ꯄꯨꯟꯁꯦ꯫ ꯁꯣꯝꯗ꯫ ꯐꯖꯅ ꯑꯃꯨꯛꯇ ꯌꯦꯡꯁꯤꯁꯦ, ꯇꯥꯗ꯫ ꯇꯥꯗ ꯃꯉꯥꯏꯔꯦ ꯑꯩꯕꯨ ꯂꯥꯌꯦꯡꯍꯟꯕꯤꯕꯁꯦ꯫ ꯁꯅꯈꯥꯅ BP ꯄꯣꯛꯈꯥꯏꯗꯨꯅ ꯁꯤꯈꯤꯕꯗꯒꯤ ꯂꯩꯀꯥꯏ ꯑꯁꯤꯗ ꯂꯩꯔꯤꯕ ꯃꯤꯁꯤꯡꯁꯤꯅ ꯑꯩꯕꯨ ꯂꯥꯌꯦꯡꯕꯤꯌꯨ ꯍꯥꯏꯕꯁꯦ ꯀꯅꯥꯝꯇ ꯌꯥꯎꯗ꯭ꯔꯦ꯫ ꯍꯦꯛ ꯁꯤꯗꯣꯔ ꯐꯥꯎꯕꯗꯅꯦ, ꯑꯩꯕꯨ ꯂꯥꯌꯦꯡꯕꯤꯌꯨ ꯍꯥꯏꯕꯁꯦ ꯀꯅꯥꯝꯇ ꯌꯥꯎꯗ꯭ꯔꯕꯅꯤ꯫ ꯑꯩꯒꯤꯗꯤ ꯏꯕꯨꯡꯉꯣ ꯊꯥꯕ ꯌꯥꯗꯦ꯫ ꯏꯕꯨꯡꯉꯣꯒꯤ ꯍꯤꯗꯥꯛꯁꯦ ꯑꯩꯉꯣꯟꯗꯗꯤ ꯌꯥꯝ ꯆꯥꯅꯩꯅꯦ꯫ ꯀꯩꯁꯨ ꯇꯧꯔꯣꯏꯗ, ꯇꯥꯗ꯫ ꯍꯥꯟꯅꯒꯤ ꯑꯅꯥꯕꯗꯣ ꯍꯧꯔꯛꯀꯦ ꯇꯧꯕꯖꯥꯠꯅꯤ꯫ ꯍꯥꯟꯅ ꯆꯥꯈꯤꯕ ꯍꯤꯗꯥꯛꯇꯨ ꯊꯥ ꯑꯃꯅꯤꯗꯪ ꯑꯗꯨꯝ ꯆꯥꯔꯒꯗꯤ ꯍꯦꯛ ꯐꯖꯈꯤꯅꯤꯗ꯫ ꯁꯥꯡꯅ ꯆꯥꯔꯛꯑꯕꯅꯤꯅ ꯍꯤꯗꯥꯛ ꯃꯃꯤꯡꯁꯤꯡꯗꯨꯁꯨ, ꯇꯥꯗ, ꯂꯣꯏꯅ ꯅꯤꯡꯁꯤꯡꯉꯝꯒꯅꯤꯗ꯫ ꯅꯤꯡꯁꯤꯡꯉꯤ, ꯅꯤꯡꯁꯤꯡꯉꯤ꯫ ꯑꯗꯨ ꯇꯥꯗ, ꯅꯅꯥꯎ ꯑꯃꯨꯛ ꯌꯧꯖꯔꯒꯦ꯫ ꯉꯥꯏꯈꯣ, ꯉꯥꯏꯈꯣ꯫ ꯀ꯭ꯋꯥ ꯍꯩ ꯆꯥꯅꯕ ꯈꯤꯇ ꯇꯧꯈꯤꯒꯦ꯫ ꯌꯥꯔꯦ, ꯌꯥꯔꯦ, ꯇꯥꯗ꯫ ꯑꯩꯅ ꯅꯨꯡꯉꯥꯏꯖꯔꯤꯁꯦ, ꯇꯥꯗ, ꯇꯥꯗꯅꯅꯦ, ꯅꯅꯥꯎꯕꯨ ꯂꯥꯌꯦꯡꯕꯤꯌꯨ ꯍꯥꯏꯗꯅ ꯏꯇꯩꯃꯒ ꯊꯥꯔꯛꯇꯅ ꯂꯩꯀꯥꯏ ꯈꯥ ꯋꯥꯡꯁꯤꯒꯤ ꯃꯃꯥꯡꯗꯅꯦ ꯑꯩꯕꯨ ꯀꯧꯕꯤꯔꯔꯤꯁꯦ꯫ ꯃꯁꯤꯃꯨꯛ ꯅꯨꯡꯉꯥꯏꯕ ꯂꯩꯇ꯭ꯔꯦ, ꯇꯥꯗ꯫ ꯃꯁꯤꯗꯒꯤ ꯅꯨꯡꯉꯥꯏꯕ ꯑꯇꯩ ꯑꯝꯇ ꯂꯩꯇꯦ, ꯇꯥꯗ꯫